ꯏꯔꯝꯗꯝꯁꯤꯗ ꯂꯩꯕꯤꯔꯤꯕ ꯄ꯭ꯔꯖꯥ, ꯂꯥꯏ ꯒꯨꯔꯨ, ꯑꯍꯜ ꯂꯃꯟ, ꯁꯥꯇ꯭ꯔ ꯁꯥꯇ꯭ꯔꯤ, ꯁꯥꯇ꯭ꯔ ꯅꯍꯥꯔꯣꯜ, ꯑꯍꯜ ꯂꯃꯟ, ꯂꯥꯏ ꯒꯨꯔꯨ ꯈꯨꯗꯤꯡꯃꯛꯄꯨ ꯑꯩꯒꯤ ꯑꯣꯏꯕ SIS Manipur ꯐꯥꯔꯃꯔꯒꯤ ꯑꯣꯏꯕ ꯋꯥꯐꯝ ꯈꯔ ꯊꯝꯖꯔꯤ꯫ ꯃꯗꯨꯗꯤ ꯌꯦꯡꯕꯤꯌꯨ, ꯃꯁꯤꯒꯤꯁꯦ ꯏꯇꯝ ꯅꯨꯡꯒꯣꯏꯅꯤ, ꯂꯝꯂꯥꯏ ꯀꯦꯟꯗ꯭ꯔꯒꯤ ꯃꯐꯝ ꯑꯃꯅꯦ꯫ ꯃꯁꯤ ꯂꯧ ꯄꯔꯤ ꯑꯩꯈꯣꯏꯒꯤ 50 ꯑꯗꯨꯃꯥꯏꯅ ꯑꯣꯏꯒꯅꯤ, ꯑꯩꯈꯣꯏꯅ ꯁꯨꯝ ꯆꯥꯎꯔꯥꯛꯅ ꯄꯥꯅꯕꯗ꯫ ꯂꯧ ꯄꯔꯤ 50 ꯍꯦꯟꯅ ꯂꯩꯕ ꯃꯐꯝ ꯑꯃꯅꯦ꯫ ꯑꯗꯣ ꯌꯦꯡꯕꯤꯌꯨ, ꯍꯧꯖꯤꯛ ꯃꯈꯥꯔꯣꯝꯗ ꯊꯧꯕꯥꯜ ꯗꯥꯝꯒꯤ ꯏꯁꯤꯡꯅ ꯑꯩꯈꯣꯏꯒꯤ ꯊꯧꯕꯥꯜ, ꯌꯥꯏꯔꯤꯄꯣꯛ, ꯈꯥꯡꯉꯕꯣꯛ, ꯑꯟꯗ꯭ꯔꯣꯒꯤ ꯃꯐꯝ ꯈꯔꯗꯗꯤ ꯑꯩꯈꯣꯏꯒꯤ ꯏꯔꯤꯒꯦꯁꯟ ꯐꯦꯁꯤꯂꯤꯇꯤ ꯐꯪꯕꯅꯤꯅ, ꯂꯦꯐ ꯀꯦꯅꯦꯜ, ꯔꯥꯏꯠ ꯀꯦꯅꯦꯜꯒꯤ ꯈꯨꯗꯣꯡꯆꯥꯕ ꯏꯔꯤꯒꯦꯁꯟ ꯐꯦꯁꯤꯂꯤꯇꯤ ꯐꯪꯕꯅꯤꯅ ꯍꯧꯖꯤꯛ ꯂꯧ ꯎꯕ ꯈꯔ ꯌꯥꯎꯕꯤꯔꯝꯃꯒꯅꯤ ꯍꯥꯏꯅ ꯑꯗꯨꯃꯥꯏꯅ ꯈꯟꯖꯩ꯫ ꯑꯗꯨꯕꯨ ꯊꯧꯕꯥꯜꯒꯤ ꯗꯥꯝ ꯍꯥꯏꯕꯁꯦ ꯂꯝꯂꯥꯏ ꯃꯥꯏꯀꯩꯗꯗꯤ ꯌꯥꯝꯅ ꯅꯛꯄ, ꯁꯨꯃꯥꯏꯅ ꯅꯣꯡꯄꯣꯛ ꯃꯥꯏꯑꯣꯟ ꯑꯣꯜꯂꯒ ꯂꯩꯕ ꯃꯇꯝꯗ ꯌꯥꯝ ꯅꯛꯅ ꯂꯩꯕ, ꯀꯤꯂꯣꯃꯤꯇꯔ ꯈꯔ ꯈꯛꯇꯪ ꯑꯣꯏꯕ ꯃꯐꯝ ꯑꯃꯅꯤ꯫ ꯑꯗꯨꯕꯨ ꯋꯥꯈꯜꯂꯣꯟ ꯃꯥꯟꯅꯗꯕ ꯍꯥꯏꯒꯗ꯭ꯔꯥ, ꯃꯇꯤꯛ ꯆꯥꯕ ꯂꯤꯗꯔ ꯊꯣꯛꯇꯕ ꯍꯥꯏꯒꯗ꯭ꯔꯥ, ꯑꯩꯈꯣꯏ ꯍꯧꯖꯤꯛ ꯆꯍꯤ 4 ꯁꯨꯖꯈ꯭ꯔꯦ ꯑꯩꯈꯣꯏꯒꯤ ꯏꯀꯪ ꯊꯣꯛꯇꯨꯅ ꯂꯩꯔꯤꯁꯦ꯫ ꯑꯗꯨ ꯏꯔꯤꯒꯦꯁꯟ ꯐꯦꯁꯤꯂꯤꯇꯤꯒꯤ ꯈꯨꯗꯣꯡꯆꯥꯕ ꯂꯩꯇꯕꯅ ꯃꯔꯝ ꯑꯣꯏꯗꯨꯅ ꯄꯥꯛ ꯆꯥꯎꯔꯕ ꯂꯧꯐꯝ ꯑꯁꯦ ꯍꯧꯖꯤꯛ ꯑꯗꯨꯝ ꯁꯟ ꯊꯥꯗꯣꯛꯑꯒ ꯑꯗꯨꯝ ꯂꯩꯅꯔꯤꯁꯤꯅꯤ, ꯂꯝꯄꯥꯛꯇ ꯀꯩꯗ, ꯂꯧꯕꯨꯛꯇ ꯀꯩꯗ꯫ ꯑꯗꯨ ꯃꯁꯤ ꯑꯩꯈꯣꯏ ꯀꯅꯥꯒꯨꯝꯕ ꯈꯔꯅꯗꯤ ꯏꯁꯤꯡ ꯆꯤꯡꯉꯒ ꯂꯧ ꯄꯥꯟꯕ ꯍꯧꯅꯈ꯭ꯔꯦ, ꯗꯕꯜ ꯀ꯭ꯔꯣꯞꯀꯤ ꯐꯥꯁ ꯀ꯭ꯔꯣꯞ ꯊꯥꯕ ꯍꯧꯅꯈ꯭ꯔꯦ꯫ ꯑꯗꯣ ꯑꯌꯥꯝꯕꯅ ꯃꯁꯤꯗꯩꯗ ꯑꯩꯈꯣꯏꯒꯤ ꯂꯣꯀꯦꯜꯒꯤ ꯂꯥꯛꯏꯕ ꯑꯩꯈꯣꯏꯒꯤ ꯂꯣꯀꯦꯜ ꯗꯤꯕꯂꯞꯃꯦꯟ ꯐꯟꯗꯒꯤ ꯍꯥꯏꯇꯥꯔꯦꯅꯦ, ꯑꯩꯈꯣꯏ ꯂꯧ ꯑꯅꯤꯔꯛ ꯃꯍꯩ ꯃꯔꯣꯡ ꯑꯃꯨꯛ triple cropping, integrated farming, organic farming ꯂꯣꯝꯗ ꯆꯪꯁꯤꯟꯕ ꯌꯥꯕꯒꯤ ꯄ꯭ꯂꯥꯟꯁꯤ ꯑꯃꯠꯇ ꯂꯩꯇꯕꯅ ꯃꯔꯝ ꯑꯣꯏꯗꯅ ꯄꯥꯛ ꯆꯥꯎꯈ꯭ꯔꯕ ꯂꯧꯕꯨꯛ ꯂꯝꯍꯥꯡ ꯃꯌꯥꯝꯁꯦ ꯍꯧꯖꯤꯛ ꯑꯩꯈꯣꯏꯒꯤ ꯏꯁꯤꯡ ꯂꯩꯇꯗꯅ ꯀꯔꯤꯝꯇ ꯄꯣꯠꯊꯣꯛ ꯄꯨꯊꯣꯛꯄ ꯌꯥꯗꯦ꯫ ꯏꯁꯤꯡꯒꯤ ꯃꯦꯅꯦꯖ ꯑꯃ ꯁꯔꯀꯥꯔ, ꯃꯇꯝ ꯃꯇꯝꯒꯤ ꯄꯥꯜꯂꯤꯕ ꯁꯔꯀꯥꯔꯅ ꯇꯧꯕꯤꯔꯒꯗꯤ ꯂꯧ ꯑꯅꯤꯔꯛ ꯃꯍꯩ ꯃꯔꯣꯡ ꯑꯃꯨꯛ triple cropping, integrated farming, organic farming ꯇꯧꯗꯅ ꯁꯦꯟꯃꯤꯠꯂꯣꯟꯁꯦ, ꯂꯧꯃꯤ ꯁꯤꯟꯃꯤ ꯃꯌꯥꯝꯁꯦ ꯁꯦꯟꯃꯤꯠꯂꯣꯟ ꯐꯒꯠꯍꯜꯂꯒꯗꯤ ꯑꯩꯈꯣꯏꯒꯤ ꯂꯥꯟ ꯂꯩꯔꯕꯁꯨ ꯆꯤꯟꯖꯥꯛꯇꯨ ꯂꯩꯔꯒꯗꯤ ꯐꯩ꯫ ꯂꯥꯟꯁꯨ ꯂꯥꯛꯁꯟꯕꯤ, ꯆꯤꯟꯖꯥꯛꯁꯨ ꯉꯁꯥꯏꯒꯤ ꯂꯩꯁꯤꯜꯂꯛꯇꯕꯤ, ꯑꯗꯨꯛꯀꯤ ꯃꯇꯤꯛ ꯑꯋꯥꯕꯗ ꯑꯩꯈꯣꯏꯒꯤ ꯂꯨ ꯀꯣꯛꯄꯗ ꯂꯦꯟ ꯇꯥꯕ ꯍꯥꯏꯕꯗꯣ ꯑꯗꯨꯒꯨꯝꯕ ꯊꯣꯛꯑꯦ ꯍꯟꯗꯛꯀꯤ ꯇꯥꯟꯖꯥ ꯑꯁꯤꯗ꯫ ꯑꯗꯨꯅ ꯍꯧꯖꯤꯛ ꯀꯩꯅꯣꯒꯤ 18ꯁꯨꯕ ꯑꯩꯈꯣꯏꯒꯤ MPꯒꯤ ꯏꯂꯦꯛꯁꯟꯁꯨ ꯌꯧꯔꯛꯑꯦ꯫ ꯃꯁꯤꯗꯩꯗ ꯑꯐ ꯑꯐꯕ ꯀꯦꯟꯗꯤꯗꯦꯠ ꯃꯌꯥꯝ ꯑꯃꯗꯤ ꯊꯣꯛꯄꯤꯔꯛꯑꯦ꯫ ꯚꯣꯠ ꯃꯌꯥ ꯃꯃꯥꯡꯗꯗꯤ ꯂꯥꯎꯕꯤꯔꯝꯃꯅꯤ, "ꯑꯩ ꯑꯗꯨ ꯇꯧꯅꯤ, ꯑꯗꯥ ꯇꯧꯅꯤ"ꯅ꯫ ꯚꯣꯠ ꯍꯦꯛ ꯂꯣꯏꯈ꯭ꯔꯀꯥꯟꯗꯗꯤꯀꯣ, ꯃꯥꯅ ꯂꯥꯎꯔꯝꯃꯤꯕ, ꯃꯥꯅ ꯈꯣꯡꯉꯝꯃꯤꯕ, ꯃꯥꯅ ꯍꯥꯏꯔꯝꯃꯤ ꯃꯌꯥꯝꯗꯣ ꯂꯣꯏ ꯀꯥꯎꯊꯣꯛꯅꯈꯤꯕ꯫ ꯃꯃꯥꯡꯗꯁꯨ ꯑꯗꯨꯝ ꯑꯁꯨꯛ ꯁꯥꯡꯅ ꯆꯤꯐ ꯃꯤꯅꯤꯁꯇꯔꯁꯦ, ꯑꯗꯒꯤ MP, chief minister, MLA, ꯃꯟꯇ꯭ꯔꯤꯁꯤꯡꯁꯤ ꯑꯩꯈꯣꯏꯒꯤ ꯌꯥꯝ ꯁꯥꯡꯉꯦ ꯍꯥꯏꯇꯥꯔꯦꯅꯦ꯫ ꯆꯍꯤ ꯏꯟꯗꯤꯌꯥꯗ ꯇꯤꯜꯂꯛꯏꯁꯦ ꯆꯍꯤ 75-76ꯇꯤ ꯁꯨꯖꯜꯂꯛꯑꯕꯅꯦꯕ꯫ ꯃꯁꯤꯗ ꯑꯑꯣꯟꯕ ꯑꯍꯣꯡꯕ, green revolution, discover green revolution ꯑꯑꯣꯟꯕ ꯂꯥꯛꯇꯦꯕ꯫ ꯆꯤꯟꯖꯥꯛ ꯃꯤꯄꯥꯟ ꯇꯥꯡꯉꯦꯕ꯫ ꯍꯧꯖꯤꯛ ꯃꯄꯥꯟ ꯂꯝꯗꯒꯤ ꯄꯨꯁꯤꯜꯂꯛꯑꯒ ꯑꯩꯈꯣꯏꯒꯤ ꯍꯨ ꯆꯦꯟꯕ, ꯀꯦꯃꯤꯀꯦꯜ ꯌꯣꯝꯕ ꯄꯣꯠ ꯆꯩ ꯃꯌꯥꯝ ꯑꯃꯗꯣ ꯑꯩꯈꯣꯏ ꯂꯩꯔꯒ ꯆꯥꯔꯤꯕ꯫ ꯑꯗꯩ ꯂꯩꯅꯤꯡꯉꯥꯏ ꯂꯩꯇꯗꯅ ꯍꯧꯖꯤꯛꯁꯦ ꯑꯋꯥꯕꯒꯤ ꯊꯥꯛꯅꯦꯕ꯫ ꯁꯨꯐꯝ ꯅꯣꯝꯐꯝꯅꯒ ꯂꯩꯇꯕꯒ꯫ ꯂꯥꯟꯁꯦ ꯍꯧꯖꯤꯛ ꯚꯣꯠ ꯃꯌꯥ ꯑꯣꯏꯕꯒꯤ ꯈꯤꯇꯪ ꯇꯞꯊꯔꯛꯄ ꯋꯥꯅꯤ꯫ ꯑꯗꯨꯅ ꯍꯧꯖꯤꯛ ꯀꯥꯅꯤꯡꯕ ꯑꯃ ꯍꯦꯛꯇ ꯀꯥꯕꯤꯈꯤꯁꯅꯨ꯫ ꯇꯧꯕꯇꯕꯨ ꯃꯤꯈꯟ ꯍꯥꯏꯕꯅꯤ, ꯃꯤꯗꯣ, ꯃꯤꯌꯥꯝ ꯄꯨꯝꯅꯃꯛꯀꯤ ꯁꯤꯟꯃꯤ, ꯂꯧꯃꯤ ꯁꯤꯟꯃꯤꯅ ꯃꯁꯤꯡ ꯌꯥꯝꯕꯅꯤꯅ ꯂꯧꯃꯤ ꯁꯤꯟꯃꯤꯒꯤ ꯈꯟꯒꯗꯕ ꯃꯤꯗꯨ ꯑꯣꯏꯅ ꯑꯩꯈꯣꯏꯗꯤ ꯄꯥꯝꯃꯦꯕ꯫ ꯃꯇꯝ ꯃꯇꯝꯒꯤ ꯏꯁꯨ ꯈꯨꯗꯤꯡꯃꯛꯇ ꯃꯤꯌꯥꯝꯒꯤ ꯄ꯭ꯔꯖꯥꯒꯤ ꯏꯍꯨꯜ ꯈꯪꯅ ꯊꯕꯛ ꯇꯧꯔꯛꯄ ꯉꯝꯒꯗꯕꯗꯨ ꯄꯥꯝꯃꯤ꯫ ꯗꯣꯟꯒꯤꯗꯤ ꯀꯣꯡꯒ꯭ꯔꯦꯁꯁꯨ ꯑꯣꯏꯁꯅꯨ, BJPꯁꯨ ꯑꯣꯏꯁꯅꯨ, ꯗꯣꯟꯒꯤꯗꯤ ꯑꯩꯈꯣꯏ ꯊꯣꯏꯗꯣꯛꯅ ꯈꯜꯂꯨꯗ꯭ꯔꯦ꯫ ꯑꯗꯒꯤ ꯀꯩꯅꯣ ꯑꯣꯏꯁꯅꯨ, ꯔꯤꯖꯅꯦꯜ ꯄꯥꯔꯇꯤꯁꯨ ꯑꯣꯏꯁꯅꯨ, ꯊꯣꯏꯗꯣꯛꯅ ꯈꯜꯂꯨꯗꯦ꯫ ꯃꯤꯈꯜ ꯍꯥꯏꯕꯅꯤ, ꯃꯤꯈꯜ ꯍꯥꯏꯁꯤꯗꯤ ꯃꯤ ꯑꯐꯕ ꯈꯟꯕ, ꯇꯧꯕ ꯉꯝꯕ, ꯃꯥꯒꯤ ꯑꯦꯛꯇꯤꯚꯤꯇꯤꯁꯇꯣ ꯑꯩꯈꯣꯏꯒꯤ ꯐꯖꯅ ꯇꯧꯕ ꯉꯝꯒꯗꯕ ꯃꯤꯗꯨꯅꯦꯕ ꯗꯔꯀꯥꯔ ꯑꯣꯏꯔꯤꯁꯦ, ꯑꯩꯈꯣꯏ ꯄ꯭ꯔꯖꯥ ꯑꯩꯈꯣꯏꯅ ꯄꯥꯝꯖꯔꯤꯁꯤꯗꯤ꯫ ꯑꯗꯨ ꯇꯧꯕ ꯉꯝꯕ ꯁꯛꯇꯤ ꯂꯩꯕꯗꯣ, ꯑꯗꯨ ꯍꯌꯦꯡ ꯃꯉꯣꯟꯗ ꯁꯛꯇꯤ ꯁꯤꯟꯅꯈ꯭ꯔꯀꯥꯟꯗ ꯁꯛꯇꯤꯗꯨ ꯁꯤꯖꯤꯟꯅꯐꯝ ꯈꯪꯗ꯭ꯔꯒꯗꯤ ꯃꯗꯨ ꯑꯩꯈꯣꯏ ꯄ꯭ꯔꯖꯥ ꯑꯩꯈꯣꯏ ꯑꯗꯨꯝ ꯀꯉꯥꯎꯅꯔꯒ ꯂꯩꯍꯜꯂꯦꯕ ꯑꯁꯨꯛ ꯁꯥꯡꯕ ꯃꯇꯝꯁꯦ꯫ ꯑꯗꯨꯅ ꯂꯝꯂꯥꯏ ꯃꯥꯏꯀꯩꯗꯗꯤ ꯑꯩꯈꯣꯏꯒꯤ ꯏꯔꯥꯕꯣꯠꯀ ꯆꯠꯃꯤꯟꯅꯔꯝꯕ ꯀꯥꯡꯕꯨ, ꯅꯥꯔꯥꯟ, ꯑꯗꯒꯤ ꯀꯩꯅꯣ ꯀꯥꯏꯅ ꯂꯩꯔꯤꯕ, ꯀꯅꯥꯍꯩ ꯃꯆꯥ ꯀꯥꯏꯅ ꯂꯩꯔꯤꯕ, ꯃꯣꯏꯅ ꯆꯤꯐ ꯃꯤꯅꯤꯁꯇꯔ ꯑꯍꯥꯟꯕ ꯄꯥꯝꯕꯗ ꯍꯥꯏꯔꯝꯃꯦꯕ, "ꯃꯨꯈ꯭ꯌꯃꯟꯇ꯭ꯔꯤ ꯏꯕꯨꯡꯉꯣ, ꯆꯍꯤ 3ꯗ ꯄꯣꯏꯅꯨꯗ ꯊꯪꯅ ꯊꯪꯅꯅ ꯐꯧꯕꯣꯜ ꯎꯕ ꯐꯪꯗ꯭ꯔꯦ, ꯈꯨꯠꯁꯦꯝꯒꯤ ꯑꯣꯏꯕ ꯅꯣꯡ ꯆꯨꯍꯟꯕꯤꯌꯨ, ꯏꯔꯤꯒꯦꯁꯟ ꯐꯦꯁꯤꯂꯤꯇꯤ ꯐꯪꯍꯜꯂꯣꯅ" ꯍꯥꯏꯔꯛꯄꯗꯣ ꯍꯧꯖꯤꯛ ꯐꯥꯎꯕ ꯐꯪꯗ꯭ꯔꯤꯕ꯫ ꯑꯩꯈꯣꯏ ꯂꯝꯂꯥꯏꯒꯤ ꯄꯥꯛ ꯆꯥꯎꯈ꯭ꯔꯕ ꯁꯕꯝ ꯂꯩꯃꯥꯏꯅ ꯈꯪꯅꯕ ꯑꯩꯈꯣꯏꯒꯤ ꯁꯦꯀꯦꯟ ꯂꯥꯔꯖꯦꯁ ꯑꯣꯏꯕ ꯄꯦꯗꯤꯂꯦꯟ ꯂꯧ ꯄꯔꯤ 12,440ꯗ ꯍꯧꯖꯤꯛ ꯏꯁꯤꯡ ꯐꯪꯗ ꯂꯩꯔꯤ꯫ ꯑꯗꯨꯅ ꯍꯟꯗꯛ ꯚꯣꯠꯁꯤꯗꯤ ꯑꯩꯈꯣꯏꯅ ꯐꯅꯌꯥꯝ ꯄ꯭ꯔꯖꯥꯅ ꯌꯥꯅꯤꯡꯗꯕ ꯂꯩꯔꯒꯁꯨ ꯚꯣꯠꯁꯤꯗꯤ ꯁꯣꯏꯗꯅ ꯑꯗꯨꯝ ꯊꯣꯛꯂꯛꯀꯅꯤ, ꯑꯀꯥꯕ ꯑꯃ ꯑꯗꯨꯝ ꯃꯥꯏ ꯄꯥꯛꯄ ꯑꯃ ꯑꯗꯨꯝ ꯂꯩꯔꯒꯅꯤ ꯃꯈꯣꯏ ꯈꯔ ꯊꯣꯛꯄꯩ ꯃꯅꯨꯡꯗ꯫ ꯑꯗꯨꯅ ꯑꯩꯈꯣꯏꯒꯤ ꯀꯔꯤ ꯍꯥꯏꯇꯥꯔꯦ, ꯂꯣꯛ ꯁꯚꯥꯒꯤꯗꯤ ꯑꯃ ꯃꯥꯏ ꯄꯥꯛꯂꯛꯑꯅꯤ, ꯑꯗꯨꯒ ꯈꯜꯂꯛꯀꯗꯣꯏꯕ ꯑꯩꯈꯣꯏꯒꯤ ꯔꯥꯖ꯭ꯌ ꯁꯚꯥꯒꯤ MPꯁꯦ ꯂꯧꯃꯤ ꯁꯤꯟꯃꯤꯒꯤ ꯑꯣꯏꯕ ꯂꯤꯗꯔ ꯑꯃ ꯈꯟꯕꯤꯌꯨ ꯍꯥꯏꯕꯗꯨꯅꯤ ꯑꯩꯈꯣꯏꯅ ꯃꯌꯥꯝ ꯄꯨꯝꯅꯃꯛꯅ꯫ MLA ꯃꯟꯇ꯭ꯔꯤ ꯑꯣꯏꯕ ꯑꯣꯏꯗꯕ ꯂꯣꯏ ꯇꯣꯛꯈ꯭ꯔꯒ ꯃꯅꯤꯄꯨꯔꯗ ꯂꯧꯃꯤ ꯁꯤꯟꯃꯤꯒꯤ ꯊꯕꯛ ꯇꯧꯔꯤꯁꯤ ꯀꯅꯥꯅꯣ ꯍꯥꯏꯕꯁꯦ ꯂꯩꯔꯤꯕ ꯃꯅꯤꯄꯨꯔꯒꯤ ꯁꯤꯠ 60, ꯀꯦꯟꯗ꯭ꯔ 60ꯒꯤ MLA ꯃꯟꯇ꯭ꯔꯤ CM ꯌꯥꯎꯕꯤꯔꯒ, ꯑꯣꯅꯔꯦꯕꯜ CM ꯌꯥꯎꯕꯤꯔꯒꯀꯣ, ꯂꯧꯃꯤ ꯁꯤꯟꯃꯤꯒꯤ ꯇꯧꯕ ꯉꯝꯒꯗꯕ ꯑꯥꯗ ꯈꯣꯜꯂꯥꯎ ꯂꯥꯎꯔꯒꯅꯦ, ꯑꯆꯧꯕ ꯕꯖꯦꯠ ꯑꯃ ꯄꯨꯁꯤꯜꯂꯛꯑꯒ ꯑꯩꯈꯣꯏꯒꯤ ꯁꯦꯟꯃꯤꯠꯂꯣꯟ ꯐꯒꯠꯅꯅꯕ ꯂꯧꯃꯤ ꯁꯤꯟꯃꯤ 80%, 90% ꯍꯥꯏꯅꯔꯤꯕ ꯂꯧꯃꯤ ꯁꯤꯟꯃꯤ ꯃꯌꯥꯝꯁꯦ ꯆꯤꯟꯖꯥꯛ ꯃꯤꯄꯥꯟ ꯇꯥꯡꯗꯅꯕ ꯃꯗꯨꯒꯤ ꯗꯥꯏꯇ ꯂꯧꯕ ꯉꯝꯒꯗꯕ ꯀꯅꯥꯅꯣ ꯍꯥꯏꯕꯗꯣ ꯊꯤꯕꯤꯔꯒ ꯍꯟꯗꯛꯀꯤ ꯃꯇꯥꯡꯗ ꯍꯥꯞꯄꯤꯌꯨ꯫ ꯗꯣꯂꯥ ꯗꯨꯂꯤꯒꯤ ꯌꯦꯡꯕꯤꯒꯅꯨ꯫ ꯃꯤꯈꯜ ꯍꯥꯏꯕꯅꯤꯅ ꯑꯐꯕ ꯃꯤꯗꯣ, ꯂꯧꯃꯤ ꯁꯤꯟꯃꯤ ꯄ꯭ꯔꯖꯥꯒꯤ ꯑꯩꯈꯣꯏ ꯀꯥꯟꯅꯕ ꯑꯑꯣꯟꯕ, ꯆꯤꯟꯖꯥꯛ ꯃꯤꯄꯥꯟ ꯇꯥꯡꯗꯅ ꯏꯔꯣꯝꯗꯣꯝ ꯍꯥꯏꯇꯥꯔꯦꯅꯦ, ꯑꯩꯈꯣꯏ ꯏꯁꯥ ꯏꯁꯥꯅ ꯍꯤꯡꯕ ꯉꯝꯖꯅꯕ, ꯁꯔꯀꯥꯔꯗꯁꯨ ꯊꯣꯏꯗꯣꯛꯅ ꯗꯤꯄꯦꯟ ꯇꯧꯔꯣꯏꯗꯕ, ꯅꯤꯕ ꯈꯣꯠꯄ, ꯚꯣꯠ ꯃꯌꯥꯗ ꯑꯗꯒꯤ ꯈꯨꯗꯣꯡꯆꯥꯕ ꯂꯧꯕ ꯑꯗꯨꯒꯨꯝꯕ ꯃꯤꯁꯦ ꯂꯩꯇꯅꯕ ꯍꯟꯗꯛꯀꯤ ꯃꯇꯥꯡꯁꯤꯗꯗꯤ ꯑꯩꯈꯣꯏꯒꯤ ꯂꯧꯃꯤ ꯁꯤꯟꯃꯤꯒꯤ ꯈꯟꯕ ꯑꯩꯈꯣꯏꯒꯤ ꯀꯩꯅꯣꯝꯃ ꯄꯨꯊꯣꯛꯄꯤꯌꯨ ꯍꯥꯏꯕꯁꯤ ꯃꯅꯤꯄꯨꯔꯗ ꯑꯩꯈꯣꯏ ꯄꯥꯜꯂꯤꯕ ꯑꯩꯈꯣꯏ ꯗꯕꯜ ꯏꯟꯖꯤꯟ ꯍꯥꯏꯔꯤꯕ BJP ꯁꯔꯀꯥꯔ ꯑꯁꯤꯅ ꯗꯥꯏꯇ ꯂꯧꯕꯤꯌꯨ ꯍꯥꯏꯕ ꯋꯥꯐꯝꯁꯤ SIS Manipur ꯐꯥꯔꯃꯔꯒꯤ ꯃꯥꯏꯀꯩꯗꯒꯤ ꯁꯔꯀꯥꯔ ꯑꯁꯤꯒꯤ ꯄꯨꯛꯅꯤꯡ ꯆꯤꯡꯁꯤꯟꯖꯗꯨꯅ ꯋꯥꯐꯝ ꯑꯁꯤ ꯊꯝꯖꯕꯅꯤ꯫ ꯌꯦꯡꯕꯤꯔꯤꯕ ꯈꯨꯗꯤꯡꯃꯛꯅ ꯋꯥꯐꯝ ꯑꯁꯤ ꯈꯤꯇꯪ ꯀꯥꯟꯅꯕ ꯌꯥꯎꯋꯦꯅ ꯈꯟꯕꯤꯔꯒꯗꯤ ꯂꯥꯏꯛ ꯇꯧꯕꯤꯌꯨ, ꯁꯤꯌꯥꯔ ꯇꯧꯕꯤꯌꯨ, ꯁꯕꯁꯀ꯭ꯔꯥꯏꯕ ꯇꯧꯕꯤꯌꯨ ꯍꯥꯏꯕ ꯋꯥꯐꯝꯁꯤ ꯊꯝꯖꯕꯒ ꯂꯣꯏꯅꯅ ꯉꯁꯤꯒꯤꯗꯃꯛꯇꯗꯤ ꯋꯥꯐꯝ ꯑꯁꯤ ꯃꯇꯥꯡ ꯑꯁꯤꯗ ꯂꯣꯏꯁꯤꯟꯖꯔꯒꯦ꯫